이따오는 누피도 하나 강나버네. 강대다. 이나 강보이와네. 에, 실라이시네. 예, 그러면 토리시네. amta ngay biko ba? Kaino? Kainom ta haige taunida. Kay hay gay no? Chomje koi taujina sakhang ma kuiraba male. Ngasi je mukta sakhangna na ba na ngaijaramane. Sakhangna ka dodoi ba? Sum pakang le shabi hoyegi. Ekhoi le sabi phadri ye. O, kram kan phadoino. Eh, sitira nangida. Ha, nangida mi sitira ba. Namai do thinjalo. Fazana ngangna jiga doroge. Sagot Oi, kino ba? kaino fazana ngangna ba dia? Nang thinjalo na. Ha, nang tawro ra. 너희시부 보이 베이라. Woi be na tadi. Ngai khone. Ngai. Nang. Hangber nang sakta khagodana. Hauramani ne hojik ha. Hauramani. Taslo. Parentide. Kiu karam nu pijing nu toji. 이돼다. Ha. 예, 이투이니. 낭준이 붕어. 아이슈아. 사이가 이긴 거아요. 토이니. 강내봐마 남다나 라오게. 시다. 또 이까이 그래다. 이따 이군다 가대 또는 곰수고. 자세. Heima. Noi dia du da kai dori ba. Heima. Noi gi sibo por ka bi bai duro. Kari no asuk phatra ba thaba ase noi ne tori ba kari gi no. Noi bo si ba tare ni noi bo. Ma, 깨쳐도록 있게 도록에. Na pa ga na yam ba ga da ta ke khang ni nang. 예, 딱보야 로 이마. Ta ka ni. 야, 딱보다 이제 시대 종대로 시니. Sana tomba. Kari no nang na tori ba sibo. Ima di mangzare da ko nang na tori ba se. Sanayay, 이마. nang koy na iro. 아우 이마. 이마 오피스 비도라. Ay su sakyan taramini haujikta. 이마 이따 올레기 브라. Nataw du maning changkibra karim tawi. Law changaw law. Pham. 아우 이마. Thoksara anida. Ngai khun he. Sanayay. Nakoi bu nahan miga khanarubro. 카나데다 이마. Khanadraga mamai mami pomaga laiduna kamai toriba. 아. 아두기도 수마이 떠보니마. 뭐 누파 마자 아마크다네. 뭐 이마 장가네. 불레 뭐와네. 아다 이따 오이바니 장가가네. 함도 우브네바. 아두가 코이도는 언제라 보이와네. Hey, mi khanaba khamba yamna lubani ko. 아우 이마. Miga khanalak na tawnu ko na khoe. Nataw thoraklani ngaktang pham ko. Ima chalu khige. 아우 이마. 타벌레이 때문에 들어. Kaino. 솜절로 세도보네. Pholu jairo. Aine. Maru jabasu ang marugo. 까리기노 낭나 두개 한 빵디두보. 누피네 부부부 캬암나다나. Mamai mana tonji kaire ba unu pine phubu na abrain. 아스 톡 떨어 ngang 레노. 쩔로. 로셀로로 봐. Nati, adunu pidu nati nang koina bunu pilai tra ba. कोइने बनु पीदी मयाम लेये. थवाइनो खैदाबदो. माओइ बेवाने. Pami bunu pidu ni jabi de. Kamai loge haino. मसाना यादव नुपीदो यानब थेमदोरिबा गाड़ी चिंगनरिबा सनसिंगसे सुमाइना तेबा अमता नते गइनो
ꯌꯥꯝ ꯈꯦꯡꯕ ꯁꯥꯊꯤꯕ ꯉꯥꯛꯇꯅꯦ ꯍꯩꯔꯦꯍꯦ ꯅꯥꯔꯦꯡ ꯍꯨꯠꯂꯒꯅꯦ ꯁꯤꯖꯤꯟꯅꯕ ꯉꯥꯛꯇꯅꯦ ꯅꯨꯄꯤ ꯃꯣꯏꯅ ꯂꯝꯍꯦꯟ ꯌꯥꯄꯣꯠꯇꯦꯗ ꯌꯥꯔꯦꯁꯦ ꯆꯠꯂꯣ ꯑꯩ ꯇꯜꯂꯦꯃꯦ ꯆꯠꯂꯣꯁꯦ ꯀꯩꯗꯧꯔꯒꯦ ꯑꯩ ꯇꯜꯂꯦ ꯍꯥꯏꯕ ꯏꯇꯥꯎ ꯑꯁ ꯑꯝꯇ ꯂꯣꯏꯁꯤꯜꯂꯨꯁꯣ ꯇꯜꯂꯦ ꯀꯩꯗꯧꯔꯒꯦ ꯍꯥꯏꯕꯅꯦ ꯌꯥꯔꯦ ꯂꯣꯏꯁꯤꯜꯂꯨꯔꯣ ꯑꯝꯇ ꯀꯔꯤꯅꯣ ꯈꯪꯗꯦ ꯌꯥꯔꯦꯁꯦ ꯆꯠꯂꯣ ꯁꯤ ꯃꯤꯁꯤꯃꯕ ơi cây nó măng lấy đi na ꯄꯣꯠ ꯌꯥꯎꯔꯛꯄ꯭ꯔꯣ sen jang to kai de pro ko dino sen piro lawrge ꯑꯩꯉꯣꯟꯗ ꯁꯦꯜ ꯑꯝꯇ ꯂꯩꯇꯦꯃꯤ nayam bayre thabak tawi na paire college ki principal ni chalo hare cho ꯏꯃꯥ ꯏꯃꯥ ꯀꯩꯅꯣ ꯁꯅꯥꯇꯣꯝꯕ ꯅꯪꯅ ꯄꯪꯂꯥꯎꯗ ꯂꯥꯎꯔꯤꯗꯨꯅ ꯅꯣꯡ ꯍꯦꯛ ꯉꯥꯟꯕꯒ ꯄꯪꯀꯧꯗ ꯍꯦꯛ ꯀꯧꯔꯗꯅ ꯁꯦꯜ ꯄꯤꯔꯣ ꯅꯪꯕꯨ ꯀꯃꯥꯏ ꯇꯧꯗꯣꯏꯅꯣ ꯍꯥꯏꯕꯅꯦ ꯏꯃꯥꯒꯤ ꯏꯕꯨꯡꯉꯣ ꯏꯃꯥ ꯑꯩ ꯃꯇꯝ ꯌꯧꯔꯦꯕ ꯍꯦ ꯅꯌꯥꯝꯕꯒꯅꯦ ꯅꯣꯏ ꯄꯥꯕꯨꯡꯒ ꯑꯣꯐꯤꯁ ꯆꯠꯇꯒꯤ ꯊꯣꯛꯂꯛꯑꯗꯤꯅꯦ ꯅꯪ ꯁꯣꯏꯗꯒꯤ ꯐꯨꯕꯤꯕ ꯇꯥꯔꯦ ꯁꯦꯜ ꯄꯤꯌꯣ ꯍꯥꯏꯕꯅꯤ ꯏꯃꯥ ꯍꯩ ꯀꯩꯅꯣ ꯅꯪ ꯇꯧꯏꯁꯦ ꯍꯥ ꯃꯄꯥꯟꯗ ꯂꯥꯏꯔꯤꯛ ꯇꯝꯕ ꯊꯥꯔꯦ ꯑꯗꯨꯒ ꯅꯃꯥꯟꯅꯕ ꯑꯣꯛꯇꯕ ꯃꯌꯥꯝ ꯑꯃ ꯇꯤꯟꯅꯔꯒ ꯅꯝꯕꯔ 4 ꯀꯥꯞꯄ ꯇꯝꯃꯒ ꯅꯈꯣꯏ ꯍꯜꯂꯛꯑꯦ ꯌꯥꯔꯦꯁꯦ ꯆꯠꯄꯤꯔꯣꯁꯦ ꯑꯦ ꯅꯪꯁꯨꯅꯤ ꯄꯨꯝꯅꯃꯛꯁꯦ ꯅꯪ ꯊꯣꯟꯕ ꯉꯥꯛꯇꯅꯤ ꯑꯩꯉꯣꯟꯗ ꯑꯃꯨꯛ ꯇꯥꯏꯅꯕꯤꯔꯅꯨꯗ ꯇꯥꯏꯅ ꯇꯥꯕꯅꯤ ꯑꯩꯅ ꯆꯠꯈ꯭ꯔꯀꯥꯟꯗ ꯅꯪ ꯄꯩꯁꯥ ꯄꯤꯗꯧꯔꯤ ꯗ꯭ꯔꯛ ꯀꯥꯞꯍꯟꯗꯧꯔꯤ ꯅꯆꯥꯁꯤꯗ ꯅꯠꯇ꯭ꯔꯥ ꯅꯆꯥ ꯁꯤꯅꯕ ꯊꯕꯛ ꯅꯪ ꯇꯧꯔꯤꯝꯇ꯭ꯔꯣ ꯍꯥ ꯍꯌꯦꯡ ꯁꯤꯔꯀꯥꯟꯗꯅꯦ ꯅꯪ ꯀꯞꯄ ꯌꯥꯔꯣꯏ ꯅꯪ ꯀꯞꯄ ꯌꯥꯔꯣꯏ ꯍꯦ ꯅꯪ ꯍꯌꯦꯡꯗꯒꯤ ꯔꯤꯍꯦꯕꯤꯂꯤꯇꯦꯁꯟ ꯁꯦꯟꯇꯔꯗ ꯂꯩꯔꯅꯤ ꯑꯁ ꯑꯩ ꯇꯜꯂꯦ ꯂꯩꯔꯣꯏ ꯀꯩꯅꯣ ꯂꯩꯔꯣꯏꯕꯣ ꯂꯩꯔꯣꯏꯕ ꯂꯩꯔꯣꯏꯗꯤ ꯀꯩꯅꯣ ꯍꯥ ꯏꯕꯨꯡꯉꯣ ꯆꯧꯕ ꯌꯥꯔꯦ ꯀꯩꯗꯧꯔꯒꯦ ꯁꯤꯂꯣ ꯁꯦ ꯂꯦꯞꯄꯨ ꯂꯥꯎ ꯅꯪ ꯑꯩꯅ ꯌꯨꯝꯁꯤꯗ ꯑꯃꯨꯛ ꯍꯟꯅ ꯆꯪꯀꯅꯣꯁꯦ ꯀꯌꯥꯔꯛ ꯍꯟꯅ ꯍꯥꯏꯈ꯭ꯔꯕ ꯅꯠꯇ꯭ꯔꯣ ꯍꯥ ꯀꯩꯒꯤꯅꯣꯕ ꯅꯪ ꯆꯪꯉꯩꯁꯦ ꯅꯪꯅ ꯍꯧꯗꯅ ꯏꯅꯥꯎ ꯅꯨꯄꯥꯁꯦ ꯃꯥꯡꯍꯜꯂꯤ ꯅꯠꯇ꯭ꯔꯕ aina hobu na tiye ta cho mana hobu ꯀꯔꯤ ꯃꯥꯅ ta cho pura kino ngai ko akoi pa bro phui ta gai ri ta cho ꯁꯛꯁꯤꯒ ꯀꯩꯒꯤꯅꯣ ꯃꯤ ꯃꯆꯥ ꯐꯨꯔꯤꯗꯨꯕꯣ ꯍꯦ ꯅꯪ ꯑꯩꯅ ꯍꯜꯂꯛꯄꯗ ꯀꯩꯗꯧꯒꯦ ꯌꯦꯡꯉꯨ ꯆꯠꯂꯣ ꯆꯠꯂꯣ ꯏꯃꯥ ꯑꯩ ꯃꯇꯝ ꯌꯧꯔꯛꯀꯗꯧꯔꯦꯕ ꯁꯦꯜ ꯄꯤꯔꯣ 이마기 사나tom바 낭 하행다기 리해비테이션 센터를 레이라다보니 ꯑꯁ ꯑꯩ ꯂꯩꯔꯣꯏ 낭 니사도 타독나바 떠오르다 ꯏꯃꯥ ꯑꯩꯅ ꯊꯛꯇ ꯅꯤꯛꯇꯅ ꯆꯤꯡꯕꯗꯨꯅ ꯏꯃꯥꯕꯨ ꯌꯦꯡꯕ ꯉꯝꯒꯗ꯭ꯔꯣ ꯁꯦꯜ ꯄꯤꯌꯣꯕ kaya piyo 하이리노 ꯉꯔꯥꯡꯒꯤꯁꯨ ꯁꯣꯜꯂꯤ 1,000 ꯄꯤꯔꯣ 이마는 낭원다 삐리바 셀지부 낭 시나바로 나트라가 낭부 깐나바로 ꯑꯁ ꯏꯃꯥ ꯑꯅꯤꯃꯛꯀꯤꯅꯤ ꯀꯩꯒꯤꯅꯣ ꯈꯪꯗꯦ 이마기 사나tom바 ꯑꯩ ꯇꯜꯂꯦ ꯂꯥꯎ ꯑꯩ ꯆꯠꯄ ꯇꯜꯂꯦꯕ ꯑꯩ ꯍꯥꯗ ꯂꯩꯅꯤꯡꯗꯦꯕ ꯇꯥꯆꯧ ꯑꯇꯣꯝꯕ ꯅꯪ ꯑꯗꯨꯃꯥꯏꯅ ꯇꯧ ꯑꯩ ꯇꯜꯂꯦꯕ ꯑꯩ ꯀꯩꯝ ꯇꯧꯔꯣꯏꯕ ꯇꯥꯃꯣ ꯌꯥꯏ ꯄ꯭ꯂꯤꯖ ꯍꯦ ꯅꯪꯅ ꯍꯥꯏꯕ ꯏꯟꯗꯅꯗ ꯂꯥꯛꯑꯝ ꯑꯩꯈꯣꯏꯅ ꯍꯥꯏꯕꯁꯨ ꯈꯔ ꯏꯜꯂꯨꯁꯦ ꯂꯥꯎ ꯅꯪꯒꯤ ꯐꯅꯝ ꯆꯠꯂꯣ ꯂꯥꯎ ꯑꯩ ꯉꯁꯤꯗꯤ ꯀꯩꯝ ꯇꯧꯔꯣꯏꯃꯤ ꯁꯦ ꯅꯪ ꯑꯗ ꯂꯩꯔꯗꯤꯅꯦ ꯌꯥꯝ ꯐꯔꯗꯝ ꯁꯦ ꯑꯩꯈꯣꯏꯅ ꯁꯤꯜꯂꯤꯁꯦ ꯅꯪꯒꯤ ꯐꯅꯝ ꯆꯠꯂꯣ ꯂꯥꯎ ꯇꯥꯆꯧ ꯄꯥꯕꯨꯡ ꯑꯩ ꯀꯩꯝ ꯂꯥꯎ ꯇꯧꯔꯣꯏ ꯆꯠꯁꯤ ꯂꯥꯎ. ꯄꯥꯕꯨꯡ ꯏꯃꯥ ꯑꯩ ꯆꯠꯅꯤꯡꯗꯦ ꯏꯃꯥ ꯑꯩ ꯑꯥꯗ ꯂꯩꯅꯤꯡꯗꯦ ꯏꯃꯥ ꯏꯕꯨꯡꯉꯣ ꯅꯪ ꯆꯠꯂꯒꯅꯦ ꯃꯥꯒꯤ ꯃꯄꯤ ꯃꯔꯣꯟꯗꯣ ꯈꯔ ꯊꯤꯟꯕꯤꯔꯆꯣ ꯈꯔ ꯀꯤꯍꯜꯂꯒ ꯆꯩꯔꯒ ꯇꯧꯗ꯭ꯔꯗꯤ ꯅꯅꯥꯎ ꯅꯨꯄꯥꯁꯦ ꯌꯥꯔꯔꯣꯏ ꯑꯗꯨꯒꯅꯦ ꯅꯅꯥꯎ ꯅꯨꯄꯥꯁꯦ ꯐꯨꯗꯤ ꯐꯨꯕꯤꯒꯅꯨ ꯍꯥꯏꯅ ꯈꯔ ꯐꯖꯅ ꯁꯤꯟꯅꯔꯝꯃꯨꯀꯣ Lehao, pabung na silido, ay di nga mo.
ꯅꯪ ꯈꯔ ꯍꯥꯏꯗꯣꯛꯀꯣ ꯂꯨꯍꯣꯡꯅꯕ ꯋꯥ ꯂꯣꯏꯁꯤꯟꯅꯔꯕꯗꯨꯕꯨ ꯍꯧꯖꯤꯛꯄꯨ ꯌꯥꯔꯣꯏ ꯍꯥꯏꯕ ꯌꯥꯕ꯭ꯔꯣ ꯏꯆꯦ ꯅꯍꯥꯟ ꯍꯥꯏꯕ ꯀꯩꯗꯧꯒꯦ ꯍꯥꯏꯔꯨꯔꯒꯅꯦ ꯄꯥꯕꯨꯡꯅ ꯆꯩꯔꯛꯀꯗꯕꯗꯣ ꯑꯩ ꯇꯥꯅꯤꯡꯗꯦ ꯊꯕꯛꯁꯦ ꯐꯥꯒꯤ ꯌꯥꯕ ꯅꯠꯇꯦ ꯏꯆꯦ ꯑꯗꯨꯒ ꯄꯥꯕꯨꯡꯒꯤ ꯃꯥꯏ ꯆꯨꯝꯍꯟꯕ ꯌꯥꯔꯣꯏꯀꯣ ꯏꯆꯦ ꯑꯩꯒꯤ ꯅꯨꯡꯁꯤꯅꯕ ꯂꯩ ꯍꯥꯏꯕ ꯅꯪ ꯈꯪꯉꯤ ꯅꯠꯇ꯭ꯔꯣ ꯑꯗꯨ ꯅꯪ ꯅꯨꯄꯥꯗꯣ ꯄꯥꯎ ꯐꯥꯎꯅꯗ꯭ꯔꯦ ꯍꯥꯏꯗꯥꯏꯅꯦ ꯍꯧꯖꯤꯛꯅ ꯀꯃꯥꯏꯅ ꯇꯧꯔꯤꯕ ꯃꯥ ꯉꯍꯥꯟꯒꯩ ꯑꯥꯗ ꯇ꯭ꯔꯦꯅꯤꯡ ꯑꯃ ꯆꯠꯂꯨꯕꯅꯦ ꯑꯗꯣ ꯉꯔꯥꯡ ꯑꯃꯨꯛ ꯐꯣꯟ ꯇꯧꯔꯛꯑꯦ ꯑꯗꯨꯗ ꯈꯪꯗꯦ ꯄꯥꯕꯨꯡꯒꯤꯅꯦ ꯃꯥꯏ ꯆꯨꯝꯍꯟꯕ ꯁꯨꯛꯌꯥ ꯌꯥꯔꯣꯏꯀꯣ ꯏꯆꯦ ꯏꯆꯦ ꯀꯥꯎꯔꯨꯔꯦ ꯏꯅꯦꯅꯅꯦ ꯍꯌꯦꯡ ꯆꯥꯛꯀꯧꯕꯩ ꯍꯥꯏꯔꯝꯕꯅꯦ ꯁꯦ ꯕꯣꯛꯁꯇ ꯍꯥꯟꯅꯕ ꯑꯥꯏꯇꯦꯝꯁꯤꯡꯁꯦ 8 ꯁꯨꯔꯦ ꯁꯤ ꯌꯥꯔꯅꯤꯅ ꯆꯪꯉꯣꯏꯔꯕ ꯅꯠꯇ꯭ꯔꯣ ꯑꯣꯏꯔꯦ ꯆꯪꯉꯣꯏꯔꯦ 이봉아 ꯅꯪ ꯑꯝꯇ ꯂꯥꯛꯎꯅꯦ ꯀꯩ ꯍꯥꯏꯒꯦ ꯄꯥꯕꯨꯡ ꯅꯪ ꯒꯥꯔꯤꯒꯤ ꯊꯧꯔꯥꯡ ꯂꯣꯏꯔꯕ꯭ꯔꯥ ꯂꯣꯏꯁꯤꯔꯦ ꯄꯥꯕꯨꯡ ꯐꯔꯦ ꯒꯥꯔꯤꯕꯨ ꯐꯅ ꯌꯥꯝꯗꯧꯔꯤꯅꯦ ꯄꯥꯕꯨꯡ ꯑꯔꯥꯛꯄ ꯏꯃꯥꯟꯅꯕꯁꯤꯡ ꯒꯥꯔꯤ ꯑꯃꯃꯝ ꯂꯣꯏ ꯄꯨꯔꯛꯀꯅꯤꯅ ꯍꯥꯏ ꯑꯗꯨꯗ ꯏꯕꯨꯡꯉꯣ ꯀꯩꯅꯥꯒꯤ ꯃꯃꯥꯟꯅꯕꯤꯁꯤꯡꯒꯤꯗꯤ ꯋꯥꯏꯗꯕ ꯌꯥꯔꯣꯏꯗꯣ ꯅꯃꯥꯟꯅꯕꯁꯤꯡꯗꯨꯗꯤ ꯂꯣꯏꯅ ꯆꯠꯈꯤꯒꯦ ꯍꯥꯏꯔꯅꯤꯗꯣ ꯂꯣꯏ ꯁꯤꯟꯖꯈ꯭ꯔꯦ 이마ꯗꯨꯁꯨ ꯑꯗꯣ ꯆꯥꯅꯕꯁꯤ 8 ꯁꯨꯔꯦ ꯌꯥꯔꯅꯤꯅ ꯑꯁ ꯀꯔꯤꯒꯤ 8 ꯁꯨꯍꯜꯂꯤꯅꯣ ꯄꯥꯕꯨꯡ 8ꯅ ꯌꯥꯔꯕꯗꯨꯕꯨ ꯆꯥꯏꯔꯒ ꯃꯥꯡꯅꯕꯅꯤ 2ꯁꯦ ꯀꯛꯊꯠꯄꯤꯌꯨ ꯄꯥꯕꯨꯡ ꯍꯩ ꯑꯍꯥꯟꯕ ꯊꯧꯗꯣꯛꯅꯤ ꯑꯣꯏꯖꯔꯁꯅꯨ ꯀꯩꯅꯣꯅꯦ 이봉어 한덕기디 땅아이 파드라바니 시기디 까리마다 칼루라누 난게 나만나바싱기도 하나 로이셨나봐 깐노 헛노 ꯍꯣꯏ ꯏꯃꯥ ꯑꯗꯣ ꯃꯣꯏ ꯄꯥꯕꯨꯡ ꯇꯥ ꯊꯝꯕꯧꯅꯗꯤ ꯑꯍꯦꯟꯕ ꯀꯔꯤꯃꯇ ꯍꯥꯏꯔꯛꯑꯔꯣꯏ ꯑꯗꯣ ꯑꯩꯈꯣꯏꯅ ꯈꯪꯅ ꯇꯧꯁꯤꯀꯣ ꯍꯣꯏꯗ ꯍꯟꯗꯛꯀꯤ ꯍꯩꯖꯤꯡꯕꯣꯠꯁꯤꯗꯤ ꯃꯌꯥꯝꯗꯒꯤ ꯍꯦꯟꯅ ꯇꯧꯗꯣꯏꯅꯤ ꯀꯩꯅꯣꯗ ꯀꯩꯗꯧꯉꯩ ꯊꯣꯛꯂꯛꯀꯦ ꯉꯔꯥꯡ ꯊꯣꯛꯂꯛꯄꯅꯦ ꯊꯣꯛꯂꯛꯇ꯭ꯔꯁꯨ ꯑꯗꯨꯝ ꯂꯩꯈꯤ ꯌꯥꯗ꯭ꯔꯣ ꯀꯔꯤꯅꯣꯅꯦ ꯇ꯭ꯔꯦꯅꯤꯡ ꯂꯣꯏꯔꯁꯨ ꯃꯐꯝꯗꯨꯗ ꯁꯨꯝ ꯂꯩꯈꯤꯗ꯭ꯔꯣ ꯑꯩꯁꯦ ꯁꯥꯎꯔꯒ ꯂꯥꯛꯏꯅꯤ ꯑꯣ ꯅꯪꯁꯦ ꯁꯥꯎꯔ ꯂꯥꯛꯏꯔꯣ ꯑꯩꯁꯨꯅꯦ ꯌꯥꯝ ꯁꯥꯎꯔꯤꯖꯥꯅꯤꯀꯣ ꯇꯥꯔꯤ ꯄꯥꯎꯁꯦ ꯆꯨꯝꯕ꯭ꯔꯣ ꯀꯩ ꯄꯥꯎꯅꯣ ꯂꯨꯍꯣꯡꯗꯧꯔꯦ ꯍꯥꯏꯔꯤꯁꯦ ꯆꯨꯝꯕ꯭ꯔꯕ ꯆꯨꯝꯃꯝꯃꯅꯤ ꯅꯪꯅ ꯑꯌꯥꯕ ꯄꯤꯈ꯭ꯔꯦ ꯅꯪꯅ ꯂꯧꯕꯤꯗꯧ ꯃꯥꯜꯂꯛꯇ꯭ꯔꯕꯅꯤꯅꯅꯦ ꯑꯍꯜ ꯂꯃꯟꯒꯤ ꯌꯥꯊꯪ ꯉꯥꯛ ꯇꯥꯔꯦ ꯑꯗꯨ ꯍꯦꯛꯇ ꯌꯥꯕ꯭ꯔꯥꯅꯦ ꯃꯦꯝꯆꯥ ꯅꯪꯅ ꯉꯥꯡꯉꯤꯁꯤꯕꯣ ꯀꯔꯤꯒꯤ ꯌꯥꯗꯅꯤ ꯃꯁꯤ ꯊꯣꯛꯇꯅꯕ ꯍꯥꯟꯅ ꯆꯦꯟꯁꯤ ꯍꯥꯏꯕꯗꯤ ꯅꯪ ꯌꯥꯈꯤꯕ꯭ꯔꯣ ꯑꯩꯅ ꯇ꯭ꯔꯦꯅꯤꯡ ꯂꯣꯏꯔꯒ ꯆꯦꯟꯁꯤ ꯍꯥꯏꯕ ꯅꯠꯇ꯭ꯔꯣ ꯅꯪꯅ ꯇ꯭ꯔꯦꯅꯤꯡ ꯂꯣꯏꯕ ꯉꯥꯏꯔꯤꯉꯩꯗ ꯊꯕꯛ ꯂꯣꯏ ꯂꯣꯏꯁꯟꯈ꯭ꯔꯦ ꯇꯥꯡ 5ꯁꯦ ꯑꯩꯒꯤ ꯍꯩꯖꯤꯡꯄꯣꯠ ꯍꯩꯖꯤꯡ ꯆꯥꯕ ꯂꯥꯛꯑꯣ ꯃꯦꯝꯆꯥ ꯅꯪꯒꯤꯁꯦ ꯑꯩ ꯌꯥꯝ ꯎꯁꯤꯠꯇꯕ ꯃꯥꯜꯂꯤꯕꯣ ꯅꯪꯅ ꯇꯧꯔꯤꯁꯦ ꯀꯔꯤꯅꯣꯕ ꯍꯧꯖꯤꯛꯇ ꯑꯩ ꯄꯥꯝꯈꯠꯂꯛꯏꯔꯣ ꯅꯪꯕꯨ ꯅꯣꯡꯇ ꯅꯁꯥ ꯈꯪꯅ ꯑꯩꯉꯣꯟꯗ ꯇꯦꯂꯤꯐꯣꯟ ꯇꯧꯔꯛꯈꯤꯕ ꯂꯩꯕ꯭ꯔꯣ ꯍꯧꯖꯤꯛꯇꯤꯅꯦ ꯃꯇꯝ ꯂꯩꯇ꯭ꯔꯦ ꯅꯪꯒꯤꯅꯦ ꯃꯌꯥꯝ ꯂꯩꯗꯣ ꯑꯗꯨꯗꯒꯤ ꯑꯃ ꯈꯜꯂꯣ ꯑꯗꯨꯒ ꯂꯨꯍꯣꯡꯉꯣ 이봉ꯉꯣ ꯅꯪꯒ ꯑꯩꯒ ꯅꯨꯡꯁꯤꯅꯔꯛꯏꯁꯤ ꯆꯍꯤ ꯀꯌꯥ ꯁꯨꯔꯒꯦ ꯑꯗꯨꯒ ꯅꯪꯅ ꯑꯩꯕꯨ ꯊꯥꯖꯔꯝꯗ꯭ꯔꯤꯁꯦ ꯀꯔꯤꯒꯤꯅꯣꯕ ꯑꯩꯒꯤ ꯏꯔꯥꯜ ꯅꯠꯇꯦ ꯅꯪꯅ ꯑꯩꯒꯤ ꯏꯋꯥ ꯂꯧꯕꯤꯗꯕꯗꯒꯤ ꯊꯣꯛꯏꯕ ꯊꯧꯗꯣꯛꯅꯤ ꯅꯪ ꯄꯦꯜꯂꯣ ꯅꯨꯄꯥꯗꯣ ꯀꯥꯏꯗꯩꯅꯣ ꯋꯥꯡꯈꯩꯗꯩꯅꯤ ꯑꯩꯈꯣꯏ ꯄꯥꯕꯨꯡꯒꯤ ꯃꯃꯥꯟꯅꯕꯒꯤ ꯃꯆꯥꯅꯦ ꯊꯕꯛ ꯇꯧꯕ꯭ꯔꯥ ꯀꯣꯑꯣꯄꯔꯦꯇꯤꯚꯀꯤ ꯏꯟꯁꯄꯦꯛꯇꯔꯅꯦ ꯃꯁꯛꯇꯤ ꯀꯝꯗꯧꯋꯦ ꯅꯪꯉꯣꯟꯗꯒꯤ ꯌꯥꯝ ꯍꯦꯟꯅ ꯐꯖꯩ ꯑꯣ ꯃꯁꯛ ꯐꯖꯕꯗꯨꯗ ꯅꯪꯅ ꯌꯥꯔꯤꯕꯅꯤꯅꯦ ꯑꯩꯅꯦꯀꯣ ꯊꯃꯣꯏ ꯆꯥꯏꯖꯥꯅꯤꯀꯣ ꯑꯩꯅꯦ ꯅꯣꯡꯃꯩꯒ ꯌꯥꯎꯔꯝꯃꯗꯤꯅꯦ ꯅꯪ ꯁꯣꯏꯗꯅ ꯀꯥꯞꯄꯒ ꯍꯥꯠꯂꯗꯝꯅꯤ ꯅꯪ ꯑꯩ ꯉꯁꯤꯃꯛ ꯅꯪꯕꯨ ꯌꯨꯝꯗ ꯄꯨꯒꯅꯤ ꯑꯩꯒꯤ ꯏꯄꯥꯗꯣ ꯃꯤ ꯃꯌꯥꯝ ꯃꯃꯥꯡꯁꯤꯗ ꯍꯥꯠꯂꯒꯦ ꯍꯥꯏꯔꯣ ꯆꯪꯍꯥꯠ ꯍꯥꯠꯀꯦꯔꯥ ꯁꯤꯍꯥꯠ ꯍꯥꯠꯀꯦꯔꯥ ꯍꯌꯦꯡ ꯅꯪꯅ ꯂꯨꯍꯣꯡꯈ꯭ꯔꯀꯥꯟꯗ ꯑꯩꯅ ꯆꯥꯛꯇꯅ ꯂꯩꯍꯧꯒꯗꯕꯗꯣ ꯑꯗꯨꯒꯤ ꯁꯔꯨꯛꯄꯨꯗꯤ ꯀꯩꯅꯣ ꯃꯤ ꯌꯥꯔꯣꯏ ꯍꯥꯏꯕꯅꯦ ꯃꯤ ꯌꯥꯔꯣꯏꯌꯦ ꯌꯥꯔꯣꯏ ꯍꯥꯏꯕ ꯑꯩꯒꯤꯁꯨ ꯈꯔ ꯈꯜꯂꯨ ꯀꯩꯗꯧꯒꯦ ꯅꯪꯕꯣ ꯑꯩ ꯆꯠꯄ ꯉꯝꯃꯣꯏꯕ ꯌꯥꯔꯣꯏ ꯍꯥꯏꯕꯅꯦ ꯃꯤ
ꯕꯦꯝꯃ ꯀꯔꯤꯝꯇ ꯍꯪꯖꯒꯦꯕ ꯀꯔꯤ ꯌꯨꯝꯁꯤꯕꯨ ꯐꯣꯔꯦꯁ ꯑꯣꯐꯤꯁꯥꯔ ꯊꯝꯕꯧꯒꯤ ꯌꯨꯝꯗ ꯑꯣꯏꯕꯤꯔꯕ꯭ꯔꯥ ꯑꯧ ꯃꯥꯅꯦ ꯑꯩ ꯄꯥꯕꯨꯡ ꯀꯧꯊꯣꯛꯆꯔꯛꯀꯦ ꯄꯥꯕꯨꯡ ꯀꯩꯅꯣ ꯏꯄꯤꯡ ꯄꯤꯡꯉꯤꯗꯣ ꯐꯩꯖꯣꯝ ꯁꯦꯠꯄ ꯃꯤ 3ꯈꯛ ꯂꯥꯛꯍꯧꯏ ꯍꯥ ꯀꯩꯅꯣ ꯍꯥꯏꯁꯤꯕꯣ ꯍꯩ ꯉꯥꯏꯈꯣꯅꯦꯍꯦ ꯅꯆꯤꯗꯨꯕꯨ ꯉꯔꯥꯡ ꯅꯅꯦ ꯍꯣꯏꯗ ꯆꯥꯛ ꯆꯥꯕ ꯆꯠꯈ꯭ꯔꯤ ꯅꯠꯇ꯭ꯔꯅꯦ ꯑꯧ ꯑꯗꯨ ꯆꯦꯟꯒ꯭ꯔꯖꯥꯠꯂꯣ ꯄꯥꯎ ꯍꯥꯏꯗꯣꯛꯄ ꯂꯥꯛꯄ ꯃꯥꯜꯂꯤ ꯑꯁ ꯀꯔꯤꯅꯣꯅꯦ ꯍꯥꯏꯁꯤꯕꯣ ꯃꯌꯥꯝꯁꯤ ꯀꯔꯤ ꯊꯕꯛꯀꯤ ꯑꯣꯏꯕꯤꯔꯕꯅꯣ ꯁꯣꯝꯒꯤ ꯏꯆꯥꯅꯨꯄꯤꯗꯣ ꯉꯔꯥꯡ ꯑꯩꯒꯤ ꯏꯆꯥꯅꯨꯄꯥꯅ ꯄꯨꯔꯛꯄꯅ ꯑꯩꯈꯣꯏ ꯌꯨꯝꯗ ꯂꯩꯍꯧꯔꯦ ꯑꯗꯨꯗ ꯏ ꯄꯥꯎ ꯑꯝꯇ ꯍꯧꯗꯣꯛꯆꯒꯦꯅ ꯁꯨꯝ ꯂꯥꯛꯆꯕꯅꯤꯗ ꯑꯣ ꯑꯩ ꯕꯦꯝꯃ ꯑꯍꯟꯁꯤꯡꯒꯤ ꯐꯤꯗꯥ ꯊꯥꯎ ꯆꯣ ꯂꯦꯡꯈꯠꯄꯤꯔꯣ ꯍꯦꯛꯇ ꯂꯦꯡꯈꯠꯄꯤꯔꯣ ꯌꯥꯅꯤ ꯍꯦꯛꯇ ꯀꯛ ꯂꯦꯡꯖꯟꯕꯤꯌꯨ ꯑꯩ ꯑꯃꯨꯛꯇ ꯌꯥꯔꯦ ꯕꯦꯝꯃ ꯑꯍꯟꯁꯤꯡꯒꯤ ꯆꯥꯡꯗ ꯁꯨꯝ ꯍꯣꯏ ꯄꯥꯕꯨꯡ ꯀꯔꯤ ꯂꯩꯀꯥꯏꯗꯒꯤ ꯑꯣꯏꯕꯤꯔꯝꯅꯣ ꯑꯩꯈꯣꯏ ꯂꯝꯁꯥꯡꯗꯒꯤꯅꯤ ꯑꯣ ꯅꯨꯄꯥ ꯃꯆꯥꯗꯨꯗꯤ ꯀꯔꯤ ꯍꯣꯠꯅꯔꯤ ꯍꯧꯖꯤꯛꯁꯤ ꯑꯦꯌꯥꯔꯄꯣꯔꯠꯇ ꯑꯦꯁꯣ ꯑꯣꯏꯅ ꯊꯕꯛ ꯃꯆꯥ ꯑꯃ ꯁꯨꯝ ꯄꯨꯖꯔꯤꯌꯦ ꯑꯩꯒꯤ ꯏꯆꯥꯅꯨꯄꯤꯁꯤ ꯃꯥꯅ ꯇꯧꯔꯤꯕ ꯁꯥꯖꯠ ꯂꯤꯆꯠꯁꯦ ꯂꯝꯀꯦꯠ ꯂꯝꯍꯥꯏꯕꯤ ꯍꯥꯏꯕꯗꯨꯅꯤ ꯃꯥꯒꯤ ꯈꯪꯅ ꯆꯥꯟꯅꯕ ꯊꯣꯏꯗꯣꯛꯄ ꯂꯩꯇꯦ ꯍꯥꯏꯕꯗꯨꯗ ꯑꯩꯒꯤ ꯌꯥꯝꯅ ꯂꯨꯅ ꯇꯤꯟꯅꯕ ꯏꯃꯥꯟꯅꯕ ꯑꯃꯒꯤ ꯃꯆꯥꯅꯨꯄꯥꯗ ꯍꯥꯏꯅ ꯁꯤꯡꯅꯗꯨꯅ ꯂꯨꯍꯣꯡꯅꯕꯒꯤ ꯊꯧꯔꯥꯡ ꯄꯨꯝꯅꯃꯛꯁꯤ ꯂꯣꯏꯔꯕꯅꯤ ꯏꯃꯥꯟꯅꯕ ꯃꯔꯨꯞ ꯃꯄꯥꯡ ꯄꯨꯝꯅꯃꯛ ꯆꯦꯕꯥꯎ ꯄꯤꯕ ꯐꯥꯎꯕ ꯂꯣꯏꯈ꯭ꯔꯕꯅꯤ ꯑꯁꯨꯛ ꯂꯨꯈ꯭ꯔꯕ ꯇꯥꯟꯅꯐꯝ ꯑꯁꯤꯗ ꯑꯩꯒꯤ ꯏꯆꯥꯅꯨꯄꯤꯅ ꯊꯥꯡꯂꯤꯕ ꯈꯣꯡꯊꯥꯡ ꯑꯁꯤꯗ ꯃꯄꯥ ꯑꯃ ꯑꯣꯏꯅ ꯑꯩꯅ ꯂꯧꯖꯒꯗꯕ ꯐꯤꯔꯦꯞ ꯑꯁꯤꯕꯨ ꯀꯔꯤꯅꯣ ꯃꯁꯤꯕꯨ ꯑꯣꯖꯥꯕꯨ ꯂꯥꯜꯂꯕꯁꯨ ꯉꯥꯛꯄꯤꯒꯅꯤ ꯑꯣꯖꯥꯕꯨ ꯊꯧꯗꯣꯛꯁꯤ ꯑꯩꯒꯤ ꯐꯝꯗ ꯊꯣꯛꯂꯕꯁꯨ ꯄꯦꯟꯅꯤꯡꯉꯥꯏꯗꯤ ꯏꯋꯣꯏꯃꯛ ꯑꯣꯏꯗ꯭ꯔꯦ ꯂꯥꯏꯕꯛꯀꯤ ꯅꯣꯡꯗꯝ ꯍꯥꯏꯕ ꯑꯃꯗꯤ ꯂꯩꯕꯅꯤꯅ ꯑꯁꯥꯎꯕꯗꯣ ꯑꯃꯨꯛꯇꯪ ꯐꯥꯊꯕꯤꯔꯒ ꯑꯩ ꯑꯉꯥꯡꯗꯨꯒꯤ ꯃꯈꯨꯔꯥꯅꯤ ꯑꯣꯖꯥ ꯑꯩ ꯑꯃꯨꯛꯇ ꯌꯥꯔꯦ ꯊꯣꯛꯏꯕ ꯊꯧꯗꯣꯛ ꯑꯁꯤꯗ ꯂꯥꯎ ꯈꯣꯡꯗꯨꯅ ꯈꯠꯅ ꯆꯩꯅꯔꯒ ꯐꯥꯕ ꯄꯨꯟꯕꯒꯤ ꯊꯕꯛ ꯍꯥꯏꯕꯁꯦ ꯃꯁꯤ ꯑꯩꯗꯤ ꯌꯥꯝꯅ ꯄꯥꯝꯖꯗꯦ ꯃꯃꯥ ꯃꯄꯥ ꯑꯃ ꯑꯣꯏꯅ ꯃꯆꯥꯕꯨ ꯂꯨꯍꯣꯡ ꯈꯣꯡꯗꯣꯡꯕꯗꯤ ꯁꯣꯏꯗꯅ ꯄꯥꯝꯕꯤꯔꯝꯒꯅꯤ ꯑꯗꯨꯕꯨ ꯐꯤꯕꯝ ꯑꯁꯤꯅ ꯑꯩꯒꯤ ꯁꯤꯗꯗꯤ ꯂꯨꯍꯣꯡ ꯈꯣꯡꯗꯣꯡꯕ ꯍꯥꯏꯕꯗꯨꯃꯗꯤ ꯀꯌꯥ ꯈꯨꯗꯣꯡ ꯆꯥꯒꯗꯕ ꯃꯥꯟꯗ꯭ꯔꯦ ꯁꯣꯝꯅ ꯄꯥꯝꯕꯤꯔꯒꯗꯤ ꯌꯨꯝꯂꯣꯝꯗ ꯑꯣꯏꯅ ꯍꯣꯡꯕꯤꯕꯅ ꯐꯔꯅꯤ ꯑꯣꯖꯥ ꯑꯩꯈꯣꯏ ꯑꯉꯥꯡꯁꯤ ꯊꯤꯟꯖꯔꯛꯑꯒꯦ ꯌꯥꯔꯒꯗꯤ ꯂꯨꯍꯣꯡꯕꯁꯤꯕꯨ ꯀꯥꯏꯗꯅꯕ ꯑꯣꯖꯥꯅ ꯈꯔ ꯁꯤꯟꯕꯤꯌꯨ ꯑꯩꯗꯤ ꯂꯨꯍꯣꯡꯗꯅꯕꯒꯤ ꯋꯥꯗꯤ ꯍꯥꯏꯖꯗꯦꯅ ꯍꯧꯖꯤꯛ ꯑꯣꯏꯔꯤꯕ ꯐꯤꯕꯝꯁꯤꯗꯩꯗ ꯑꯩꯅ ꯁꯤꯗꯩꯗ ꯂꯥꯡꯕ ꯍꯥꯏꯕꯗꯨꯃꯗꯤ ꯁꯨꯡꯌꯥꯃꯛ ꯌꯥꯔꯔꯣꯏ ꯃꯁꯤꯗꯩꯗ ꯁꯥꯎꯅꯗꯅ ꯀꯔꯤꯝꯇ ꯀꯥꯟꯅꯔꯔꯣꯏꯗꯕꯅꯤꯅ ꯌꯨꯝꯂꯣꯝꯗ ꯑꯣꯏꯅ ꯍꯣꯡꯕꯤꯔꯣ ꯑꯩꯒꯤ ꯌꯦꯛꯇꯤ ꯈꯨꯃꯟꯅꯤ ꯑꯗꯨꯅ ꯑꯍꯜ ꯃꯌꯥꯝ ꯂꯦꯡꯕꯤꯔꯛꯏꯁꯦ ꯑꯩ ꯌꯥꯝ ꯅꯨꯡꯉꯥꯏꯖꯔꯦ ꯍꯥꯎꯕ ꯍꯥꯎꯇꯕ ꯊꯤꯗꯅ ꯆꯥ ꯀꯞ ꯑꯃꯃꯝꯗꯪ ꯐꯥꯟꯕꯤꯔꯒ ꯂꯦꯡꯕꯤꯅꯕ ꯇꯧꯕꯤꯔꯣ ꯑꯁꯨꯛ ꯐꯖꯕ ꯑꯁꯨꯛ ꯂꯩꯕꯥꯛ ꯃꯆꯥ ꯇꯥꯕ ꯋꯥꯁꯤꯗ ꯅꯅꯥꯏ ꯑꯩꯈꯣꯏꯅ ꯈꯨꯝꯒꯗꯕ ꯄꯥꯎꯈꯨꯝꯁꯤ ꯑꯗꯨꯛ ꯂꯨꯈ꯭ꯔꯦ ꯑꯩꯒꯤꯁꯨ ꯏꯆꯥ ꯑꯍꯟꯅꯤꯅ ꯑꯍꯥꯟꯕ ꯈꯣꯡꯐꯝ ꯑꯁꯤꯗꯤ ꯀꯥꯏꯍꯟꯅꯤꯡꯗꯕ
ꯃꯄꯥ ꯏꯕꯨꯡꯉꯣꯅ ꯄꯥꯝꯕꯤꯔꯤꯕꯗꯣ ꯑꯩꯈꯣꯏ ꯁꯣꯏꯗꯅ ꯄꯥꯡꯊꯣꯛꯆꯔꯒꯦ ꯑꯩ ꯑꯃꯨꯛꯇ ꯌꯥꯖꯔꯦ ꯌꯥꯖꯔꯦ ꯏꯇꯥꯎ ꯑꯉꯥꯡꯁꯤꯡꯒꯤꯗꯨꯗꯤ ꯀꯔꯤ ꯍꯥꯏꯅꯈ꯭ꯔꯦ ꯑꯁ ꯅꯣꯏ ꯊꯣꯛ ꯇꯧꯔꯣꯅ ꯍꯥꯏꯈ꯭ꯔꯦꯗ ꯏꯇꯥꯎ ꯄꯥꯕꯨꯡ ꯂꯥꯛꯄꯤꯔꯤꯕ꯭ꯔꯥ ꯑꯣ ꯐꯔꯦ ꯐꯔꯦ ꯄꯥꯕꯨꯡ ꯑꯩ ꯆꯥ ꯂꯣꯟꯖꯔꯛꯀꯦ ꯌꯥꯔꯦ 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 ꯂꯣꯜꯂꯨꯔꯅꯨ ꯏꯄꯥꯁꯦ ꯊꯜꯂꯛꯄꯗ ꯉꯥꯏꯔꯤ ꯂꯥꯎ ꯋꯥꯔꯤ ꯁꯥꯁꯤ 이베마 이빠가 낭기 바본 것에 리톡고도 와가다봐 짜오라바 뽀름 마마나 꼭 닥터날래 베로엘레 까이 몰마 방싱다 제바고 비버술로이가 마이옥나보다 와가다바 타박세 아이코이 마이옥나 시 하르가디 와펌세 나마 코이가소 바자나 따나르라 ꯑꯗꯨꯅ ꯊꯕꯛꯁꯦ ꯏꯕꯦꯝꯃ ꯀꯥꯏꯗꯅꯕ ꯏꯆꯥ ꯍꯣꯏꯅ ꯏꯄꯥꯒꯤꯗ ꯂꯩꯔꯁꯤꯗꯅ ꯀꯔꯤꯅꯣꯅꯦ ꯏꯇꯥꯎꯅ ꯍꯥꯏꯔꯤ ꯋꯥꯁꯤꯕꯨ ꯅꯠꯇꯦ ꯏꯇꯥꯎꯒꯤ ꯋꯥꯐꯝꯁꯤꯕꯨ ꯇꯁꯦꯡꯅ ꯍꯦꯛꯇ ꯍꯥꯏꯕꯤꯔꯛꯎ ꯏꯇꯥꯎ ꯏꯇꯥꯎ ꯑꯩꯈꯣꯏ ꯑꯅꯤꯁꯦ ꯀꯣꯂꯦꯖꯗ ꯐꯥꯜ ꯑꯃꯠꯇꯗ ꯐꯝꯃꯤꯟꯅꯔꯛꯄꯅꯤ ꯑꯋꯥꯕ ꯀꯌꯥ ꯃꯥꯌꯣꯛꯅꯔꯛꯑꯃꯅꯤ ꯅꯠꯇꯦ ꯏꯇꯥꯎꯒꯤ ꯐꯠꯇꯅꯕ ꯊꯕꯛ ꯑꯩ ꯀꯩꯗꯧꯉꯩꯗ ꯇꯧꯔꯣꯏꯅꯦ ꯑꯩꯒꯤꯗꯤ ꯑꯔꯦꯞꯄ ꯑꯣꯏꯅ ꯂꯦꯞꯂꯕꯅꯤ ꯏꯇꯥꯎ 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 ꯏꯆꯥ ꯑꯍꯟꯅ ꯍꯥꯟꯅ ꯍꯣꯡꯕ ꯄꯥꯝꯃꯤ ꯍꯥꯏꯕꯗꯨꯗ ꯑꯩ ꯀꯩꯁꯨ ꯍꯥꯏꯕ ꯉꯝꯈꯤꯗꯕꯅꯤ ꯑꯩꯅ ꯄꯥꯝꯖꯕ ꯏꯃꯧꯗꯤ ꯏꯆꯥ ꯂꯩꯍꯥꯎꯅꯤꯅꯦ ꯂꯩꯍꯥꯎ ꯕꯦꯃꯥ ꯂꯩꯀꯥꯏ ꯑꯁꯤꯒꯤ ꯃꯃꯥꯡꯗ ꯃꯥꯏꯊꯤꯕ ꯅꯪꯒꯗꯕ ꯅꯄꯥ ꯑꯅꯤꯒꯤ ꯄꯨꯟꯁꯤꯁꯦ ꯏꯆꯥꯒꯤ ꯈꯨꯠꯇ ꯂꯩꯔꯦ ꯍꯥꯏꯌꯨ ꯏꯆꯥꯅ ꯀꯔꯤ ꯈꯟꯕ ꯍꯥꯏꯌꯨꯅꯦ ꯍꯥꯏꯌꯨꯅꯦ ꯄꯥꯕꯨꯡ ꯅꯆꯥꯅ ꯄꯥꯕꯨꯡꯒꯤꯗ ꯂꯩꯗꯨꯅ ꯏꯃꯥ ꯄꯥꯕꯨꯡ ꯈꯣꯏꯒꯤ ꯊꯧꯒꯜ ꯐꯪꯖꯕꯗꯤ ꯄꯣꯛꯄꯒꯤ ꯃꯍꯩ ꯌꯥꯜꯂꯕꯅꯤ ꯄꯥꯕꯨꯡ ꯌꯥꯔꯦ ꯌꯥꯔꯦ ꯏꯆꯥꯁꯤꯗꯤ ꯑꯐꯕ ꯑꯣꯏꯌꯨ ꯕꯦꯃꯥ ꯅꯪꯒꯤ ꯄꯥꯕꯨꯡꯅ ꯅꯄꯥꯕꯨ ꯉꯥꯛꯄꯤꯕꯒ ꯂꯣꯏꯅꯅ ꯏꯆꯥꯅꯁꯨ ꯏꯄꯥꯕꯨ ꯀꯜꯂꯦ ꯁꯖꯤꯕꯨꯗ ꯁꯥꯠꯄ ꯂꯩꯍꯥꯎꯗꯤ ꯑꯆꯝꯕ ꯂꯩꯍꯥꯎ ꯅꯠꯇꯦ 이짝이 뭉시버 레이는 걸로이라나 나파붕이 юм다 레이카 판나 차루로 고이 빠기 비엠나 3, 4, 5, 6, 7, 8, 9, 10 네, 탱이. 일로 실러오게. 로실루로 ꯀꯩꯅꯣꯅꯦꯍꯦ ꯇꯨꯁꯤꯕꯣꯡ ꯋꯥꯏꯔꯝ ꯇꯩꯕꯁꯨ ꯎꯗꯦ ꯗꯨꯛ ꯀꯠꯄꯁꯨ ꯎꯗꯦ ꯅꯇꯩ ꯃꯥ ꯍꯧꯒꯠꯇ꯭ꯔꯤꯕ꯭ꯔꯅꯦ ꯍꯧꯖꯤꯛꯐꯥꯎ ꯍꯧꯒꯠꯈꯤꯗ꯭ꯔꯤꯕꯅꯤ ꯌꯥꯍꯧꯕ ꯁꯨꯃꯥꯏꯅ ꯊꯦꯡꯉꯗꯤ ꯀꯃꯥꯏ ꯇꯧꯅꯤ ꯁꯤꯗꯤ ꯍꯩꯃꯥ ꯕꯦꯝꯃ ꯅꯪ ꯍꯧꯖꯤꯛꯇ ꯍꯧꯒꯠꯂꯤꯕ꯭ꯔꯣ ꯌꯥꯍꯧ ꯊꯦꯡꯃꯜꯂꯤꯅꯦ ꯅꯪꯕꯣ ꯁꯦꯔꯤꯌꯦꯜ ꯌꯦꯡꯕꯁꯤꯗ ꯏꯃꯥ ꯌꯥꯍꯧ ꯉꯟꯕꯒ ꯉꯝꯗꯦꯗ ꯁꯦꯔꯦꯜꯁꯨ ꯌꯦꯡꯒꯗꯕꯅꯤ ꯌꯥꯍꯧꯁꯨ ꯉꯟꯒꯗꯕꯅꯤ ꯃꯧ ꯑꯅꯧꯕꯤꯅ ꯌꯥꯍꯧ ꯑꯗꯨꯛ ꯊꯦꯡꯉꯗꯤ ꯂꯩꯀꯥꯏꯅ ꯅꯣꯛꯅꯈꯤꯔꯣꯏꯗ꯭ꯔꯅꯦ ꯅꯪꯕꯣ ꯑꯁ ꯃꯤꯅ ꯑꯩꯈꯣꯏ ꯌꯨꯝ ꯄꯥꯟꯕꯤꯗꯧ ꯅꯠꯇꯦꯗ ꯏꯃꯥ ꯇꯥꯕꯤꯔꯨꯅꯨꯗ ꯏꯃꯥ ꯍꯣꯏ ꯀꯩꯅꯣꯅꯦ ꯃꯁꯤꯕꯣ ꯅꯃꯥꯅ ꯁꯨꯛ ꯐꯖꯕ ꯋꯥꯍꯩ ꯍꯥꯏꯔꯒ ꯅꯪꯅ ꯁꯦꯔꯥꯟ ꯇꯨꯔꯥꯟ ꯈꯨꯝꯃꯤꯗꯨ ꯀꯔꯤꯒꯤꯅꯣ
ꯍꯣꯏ ꯏꯃꯥ ꯍꯌꯦꯡꯗꯒꯤ ꯉꯟꯇꯥ ꯍꯧꯒꯠꯂꯒꯦꯅ ꯍꯥꯏꯔꯒ ꯂꯣꯏꯔꯦ ꯉꯝꯃꯣꯏꯗꯕꯅꯤꯅꯅꯦ ꯄꯪꯍꯥꯏ ꯍꯥꯏꯖꯜꯂ ꯀꯩꯗꯧꯗꯣꯏꯅꯣ ꯍꯥꯏ ꯀꯩꯅꯣ ꯅꯪ ꯉꯥꯡꯉꯤꯗꯣ ꯅꯪ ꯅꯌꯨꯝꯗ ꯋꯥꯔꯛꯇꯕ꯭ꯔꯥ ꯌꯥꯔꯦ ꯌꯥꯔꯦ ꯃꯣꯏ ꯄꯥꯕꯨꯡ ꯅꯪ 아를 잘랐고 사절리 쳤죠 시도 짝도 야브로 간다다 ꯂꯩꯀꯥꯏ ꯇꯥꯔꯒ ꯐꯖꯔꯤꯕ꯭ꯔꯣ ꯑꯣꯏꯃ ꯅꯠꯇꯦ ꯐꯝꯗ ꯇꯦꯔꯣ ꯅꯍꯟ ꯐꯝꯗ ꯍꯜꯂꯣ ꯀꯔꯤꯝ ꯀꯥꯟꯅꯔꯔꯣꯏ ꯏꯃꯥꯒꯤꯅꯦ ꯍꯥꯟꯅꯒꯤ ꯁꯤꯟꯐꯝꯗꯣ ꯃꯈꯥ ꯑꯗꯨꯝ ꯆꯠꯊꯕꯤꯔꯣ ꯑꯌꯨꯛ ꯉꯟꯇꯥ ꯍꯧꯒꯠꯂꯒꯅꯦ ꯏꯔꯨꯖꯊꯣꯛꯄꯤꯔꯣ ꯑꯁ ꯍꯧꯒꯠꯂꯣ ꯍꯧꯖꯤꯛ ꯊꯦꯡ ꯇꯨꯝꯕ ꯌꯥꯗ꯭ꯔꯦ ꯀꯩꯗꯧꯔꯒꯦ ꯁꯨꯃꯥꯡꯗ ꯂꯥꯎꯅꯈ꯭ꯔꯤꯗꯣ ꯅꯪ ꯇꯥꯗ꯭ꯔꯣ ꯀꯅꯥꯒ ꯂꯥꯎꯅꯈ꯭ꯔꯤꯅꯣ ꯍꯥꯏꯁꯦ ꯕꯥꯖꯤꯅ ꯑꯩꯉꯣꯟꯗ ꯂꯥꯎꯈ꯭ꯔꯤꯗꯣ ꯅꯪ ꯇꯥꯗ꯭ꯔꯣ ꯍꯥꯏꯕ ꯕꯥꯖꯤꯅ ꯂꯥꯎꯈ꯭ꯔꯤꯗꯨꯕꯨ ꯇꯥꯏꯕꯪꯂꯣ ꯑꯩꯗꯤ ꯃꯪ ꯑꯣꯏꯔꯤꯅꯦꯅ ꯈꯜꯂꯨꯔꯦ ꯇꯥꯔꯣꯏꯌꯦ ꯅꯪꯗꯤ ꯑꯄꯨꯝꯕꯅꯤꯅ ꯀꯔꯤ ꯍꯥꯏꯔꯤꯅꯣꯃꯤ ꯅꯪꯕꯣ ꯌꯥꯍꯧ ꯊꯦꯡꯉꯦꯅꯅꯦ ꯏꯃꯥꯅ ꯉꯥꯡꯕ ꯑꯗꯨꯗ ꯕꯥꯖꯤꯅ ꯃꯇꯦꯡ ꯄꯥꯡꯁꯤꯜꯂꯛꯑꯦ ꯌꯦꯔꯥ ꯃꯣꯏꯁꯨ ꯉꯥꯡꯅꯤꯡꯈ꯭ꯔ ꯄꯣꯠꯅꯤ ꯃꯣꯏꯗꯤ ꯑꯅꯧꯕꯤ ꯑꯣꯏꯔꯛꯇ꯭ꯔꯕ꯭ꯔꯥ ꯈꯪꯗꯦ ꯑꯩꯅ ꯃꯁꯤ ꯊꯣꯛꯇꯅꯕꯅ ꯀ꯭ꯋꯥꯇꯔꯗ ꯂꯩꯈ꯭ꯔꯁꯦ ꯍꯥꯏꯕꯁꯨ ꯅꯪꯅ ꯌꯥꯈꯤꯕ꯭ꯔꯣ ꯀ꯭ꯋꯥꯇꯔꯗꯣ ꯑꯍꯥꯡꯕ ꯂꯩꯇꯗꯅ ꯇꯧꯔꯤꯕꯅꯦꯃꯤ ꯃꯦꯝꯆꯥ ꯅꯪꯕꯣ ꯉꯁꯤ ꯅꯣꯡ ꯅꯤꯅꯤꯗ ꯑꯃ ꯑꯅꯤ ꯍꯥꯡꯒꯗꯧ ꯅꯣꯡ ꯅꯤꯅꯤꯁꯤꯗ ꯍꯦꯛ ꯍꯥꯡꯕꯒꯅꯦ ꯑꯗꯨꯗ ꯂꯩꯔꯒ ꯂꯣꯏꯔꯦ ꯀꯩꯅꯣ ꯑꯩ ꯌꯥꯝ ꯁꯥꯎꯅꯤꯡꯉꯤꯀꯣ ꯌꯥꯝ ꯁꯥꯎꯅꯤꯡꯉꯤꯀꯣ ꯁꯥꯎꯔꯗꯤꯅꯦ ꯐꯖꯕ ꯁꯛꯇꯣ ꯀꯩꯅꯣꯝꯃ ꯃꯥꯟꯒꯦ ꯇꯧꯋꯦ ꯀꯩ ꯃꯥꯜꯂꯤꯕ ꯑꯩ ꯃꯁꯤꯃꯗꯤ ꯍꯥꯏꯕ ꯉꯝꯃꯔꯣꯏ ꯀꯩ ꯃꯥꯜꯂꯤꯅꯣ ꯍꯥꯏꯔꯛꯑꯣ ꯁꯤ ꯍꯥꯏꯔꯨꯕꯗ ꯐꯤꯕꯝ ꯇꯥꯗꯧ ꯃꯥꯟꯗ꯭ꯔꯦꯕ ꯍꯥꯏꯗꯦ ꯌꯥꯔꯣꯏ ꯍꯥꯏꯒꯦ ꯍꯦꯃꯥ ꯃꯥꯂꯤꯅꯤ ꯃꯥꯟꯕꯩ ꯋꯥꯅꯤ 이씨, 타이그리 세웅네. 까이 말리노 하이로. ꯑꯁ ꯊꯩꯕ ꯅꯠꯇꯦꯗ ꯁꯦ ꯌꯥꯔꯦ ꯁꯦ ꯇꯣꯛꯑꯁꯤ ꯂꯣꯏꯅꯃꯛ ꯇꯣꯛꯑꯁꯤ ꯁꯦ ꯑꯁ ꯉꯥꯏꯈꯣꯁꯦ ꯅꯪꯕꯨ ꯉꯁꯤ ꯅꯅꯥꯎꯅꯨꯄꯤꯒꯤ ꯂꯨꯍꯣꯡꯕ ꯆꯠꯂꯣꯏꯗ꯭ꯔꯣ ꯌꯥꯝ ꯆꯥꯎꯅ ꯂꯥꯡꯉꯦ ꯍꯥꯏꯗ ꯉꯥꯏꯍꯥꯛ ꯌꯧꯔꯨꯁꯣꯗꯅ ꯑꯩꯉꯣꯟꯗꯅꯦ ꯈꯟꯅꯕ ꯍꯧꯔꯛꯀꯅꯨꯀꯣ ꯐꯖꯔꯛꯏꯁꯦ ꯑꯩꯉꯣꯟꯗ ꯈꯟꯅꯕ ꯍꯧꯔꯛꯀꯅꯨ ꯍꯥꯏꯁꯤꯅꯤ ꯅꯪ ꯑꯩꯉꯣꯟꯗꯅꯦ ꯈꯟꯅꯕ ꯍꯧꯔꯛꯀꯅꯨꯀꯣ ꯉꯁꯤ ꯍꯥꯏꯁ ꯇꯨꯝꯊꯣꯛꯀꯦ ꯁꯥꯎꯔꯤꯃꯦ ꯀꯥꯟ ꯇꯧꯔꯤꯁꯦ ꯍꯦꯟꯅ ꯑꯗꯨꯝ ꯅꯨꯡꯁꯤꯔꯛꯑꯦ ꯑꯁꯥꯎꯕ ꯑꯃꯗꯤ ꯏꯀꯥꯏꯕꯅ ꯃꯔꯝ ꯑꯣꯏꯔꯒ ꯃꯩꯔꯤ ꯊꯣꯛꯅ ꯆꯥꯛꯂꯒꯗꯕ ꯑꯆꯧꯕ ꯃꯩꯐꯝ ꯑꯃ ꯅꯪꯅ ꯏꯔꯥꯏ ꯂꯥꯏꯅ ꯃꯨꯊꯠꯈ꯭ꯔꯦ ꯃꯁꯤꯒꯤꯗꯃꯛ ꯅꯪꯒꯤ ꯇꯧꯍꯟꯃꯜ ꯑꯩ ꯄꯨꯟꯁꯤꯒꯤ ꯀꯥꯎꯔꯣꯏ ꯑꯗꯨꯕꯨ ꯑꯩ ꯅꯪꯉꯣꯟꯗ ꯋꯥꯍꯪ ꯑꯃꯇꯪꯗꯤ ꯍꯪꯅꯤꯡꯂꯤ ꯀꯔꯤ ꯋꯥꯍꯪ ꯑꯣꯏꯔꯕꯅꯣ ꯍꯪꯕꯤꯌꯨ ꯇꯥꯃꯣ ꯅꯪꯅ ꯉꯁꯤ ꯂꯧꯔꯛꯏꯕ ꯐꯤꯔꯦꯞꯁꯤ ꯅꯁꯥꯒꯤ ꯅꯤꯡꯕ ꯀꯥꯏꯕ ꯋꯥꯈꯜ ꯑꯃ ꯇꯨꯡꯑꯣꯏꯅꯔꯝꯂꯒ ꯑꯍꯜꯁꯤꯡꯒꯤ ꯃꯥꯏꯉꯥꯛ ꯂꯩꯕ꯭ꯔꯥ ꯑꯩꯒꯤ ꯋꯥꯈꯜꯗꯤ ꯇꯣꯉꯥꯜꯂꯦ ꯇꯥꯃꯣ ꯄꯥꯕꯨꯡꯒꯤ ꯌꯥꯊꯪ ꯅꯠꯇꯅ ꯀꯅꯥꯒꯨꯝꯕ ꯑꯃꯒꯤ ꯋꯥꯈꯜꯗ ꯁꯥꯒꯠꯂꯨꯕ ꯂꯩꯖꯗꯦ ꯇꯥꯏꯕꯪ ꯃꯄꯨꯅ ꯆꯥꯟꯕꯤꯗꯨꯅ ꯏꯃꯨꯡꯁꯤꯒꯤ ꯃꯧ ꯑꯣꯏꯅ ꯐꯪꯖꯕ ꯑꯃꯗꯤ ꯃꯇꯤꯛ ꯆꯥꯔꯕ ꯇꯥꯃꯣꯕꯨ ꯑꯩꯒꯤ ꯏꯄꯨꯔꯣꯏꯕ ꯑꯣꯏꯅ ꯐꯪꯖꯕꯗꯤ ꯑꯁꯨꯛ ꯂꯥꯏꯕꯛ ꯐꯕ ꯂꯩꯇ꯭ꯔꯦ ꯑꯩꯕꯨ ꯂꯨꯅ ꯇꯧꯕꯤꯌꯣ ꯇꯥꯃꯣ ꯁꯖꯤꯕꯨꯒꯤ ꯀꯜꯂꯕ ꯅꯣꯡꯂꯩ ꯅꯨꯡꯁꯤꯠꯅ ꯍꯧꯗꯣꯛꯀꯦ ꯇꯧꯔꯝꯂꯕ ꯑꯩꯒꯤ ꯌꯨꯝꯁꯦ ꯂꯩꯍꯥꯎꯒꯤ ꯅꯨꯡꯁꯤꯕ ꯂꯩꯅꯝꯅ ꯉꯥꯛꯇꯨꯅ ꯊꯝꯕꯤꯈ꯭ꯔꯦ ꯑꯩ ꯅꯪꯕꯨ ꯄꯨꯟꯁꯤꯒꯤ ꯊꯥꯗꯣꯛꯂꯣꯏ ꯇꯥꯃꯣ 이만아버싱시나 실제 짜오는 빵뿐이나 보행디 얌따래 머신은네 하행 한번 간다디 방날부 못덤다디네 아이코이 꼭 얌사더니 ꯊꯧꯗꯣꯛ ꯑꯍꯥꯟꯕꯅꯤꯅ ꯃꯤꯁꯨ ꯂꯣꯏꯅ ꯂꯥꯛꯄꯤ 아 락비 이마 ꯑꯩ ꯆꯥꯛꯀꯧꯕ ꯂꯣꯏꯔꯒ ꯒꯨꯋꯥꯍꯥꯇꯤꯗ ꯁꯥꯏꯠ ꯄ꯭ꯔꯣꯒ꯭ꯔꯥꯝ ꯑꯃ ꯆꯠꯂꯨꯕ ꯇꯥꯔꯦ ꯑꯗꯨꯅ ꯅꯨꯃꯤꯠ ꯀꯌꯥꯅꯤꯃꯨꯛꯇꯤ ꯆꯠꯀꯗꯧꯔꯤꯕ ꯄꯥꯕꯨꯡ ꯅꯨꯃꯤꯠ 5ꯅꯤ 6ꯅꯤꯃꯨꯛꯇꯤ ꯆꯪꯒꯅꯤ ꯂꯥꯛꯑꯣ ꯂꯥꯛꯑꯣ
Tamo cha. Mai pabung cha. Bungo, ibi mangai ko. Nang na chapakan da ne, ibi masu khara pubiyo. Ko hati gi mafang khara yeng ba ya ba yeng hallo. Ima Guwahati da buka yeng ngai lagi ne. Hey, leitrasu pubi ko. Ai, pubigo. Ma yaubana ne nangi hayeng kudong chaba mayam am lakani. Sajibugi kalaba nong lay nong sitna humduna thude ke tauram batha moise phajin khare lay hao lay namna phajin khare nong shi lay namna sajibugi lay hao di chamba lay hao na te Achakpa mairibu muthat khibini nangdi gi thawaini nangdi gi thawaini Saktam di thamoini Namni achik patha jagi saktam ni Laika fanang sat libi lairang singdan Ngang na tong li khoi mo singlang Ningi wabu phong lam dana Jakraba Warau chobi lay rang na
इमा खोई बेम द हुजबो योक्ट्रेने सन थिएंगे ने पुंग लाती ला आनीदा गाड़ी मखोन तारे इबे मा थाउ दुदी यागिद्रा यागनी त याय नोय नमा आई चलुखिगे है हक्सांगादो खितंग फजने यंगथोकपिरौको है बेमा केबिया पाबुं है ngasi de chak chara hankro hai hoi पाबुं कई इंजांग थोंदनो बाजिया nama na hangam malisidi अइदी येनगुम्बा म तौदबै निंगुरे होरेने हलकपदे केजी अमा हे याउबिरो hoi hai horen ai halapang ngairamuko hoi पाबुं बाजिया au डाइट hoi का hoi लाओ चंगसी लाओ संगोम थक्सिसे नुपिया आई कइनोम हाइगेने कई वानो इबानिन तौरी थबकसे लानब्राना खलिबो आइदि कइनो हाइसे नुपानी न चुमना मिंग हंगजरगा सुम फुर थाइदुबु हौनाब्राबा मी उसित्रदि फुतामनि कइनो उनै खुदिंगी सुम फुदा तारेने मी उसित्र गइना लेम थारोइदि नुपी नंगिसे युम पालारा हाइरो हे मतम जाद्रि बेमा अदुइ वखलगा खनबा मतम नत्रिको अखोइना मतम चादेना खल्लसु मीनदी मतम चारेना खंदुनाने इनरा इने ओ नंग हाइनिंगिसिना कय आइबु हायो हाइरगदी नुपानीदो फुबीबे महुता मसकसु फजै याथोख्रसिरसिने है खत्तनुको ना मतम याम वाटली को दुगे मतमदो दुम ngaijani कइदोरगे ओ नंग नुपासिंग दो गुली चारम नेसु खंगदे हान हेते पामजलाइदुना कइगे गुली चारमगदब sak मानदेदा गुली चाबा मिदिने मथुनदो इसुम सुंगदबा हंतक मुति फुबिरोगुमसेबा फजना ngangnaraga थादोख्रसेबा नंग अनिमक्तो नंग दुम कोइनारोको नंगना फुरिबा नुपादुना नंगबो होप तौजरिबा अदो अमदुदी याम चमजबा मिनिदा अइना फुरुबदगी अइसे मायम नुंसिरकपय वानिदा अदो हंतक्ति फजना खंगनबिरसेबा कइनु सिनु पिसिबो आइदि खंगनरोइको हेंजला अदिने ममाइगदो थुगाइदुने आइदि अस नुपी नंग नुपागा मत फंगदौ मालक्त्रे अस तानिंग दे हे संगोमदो थक्जला यारे सुम नांगदना लेयब संगोमगा थकपसे अमता चंगदौ मानद्रे मसी ए हाइजले कइनुनी नंग फना फजरम सकने तौरिस दाफुंगी दाफंग ngai तौरिस योने अदुजु नुपीना पुरकपगी हा से पिरो त येंगे अस तो इकाय गरे देखो तौरिस अखोइबो मपान थोंगमगिद्रा मि तौरिसु ता नंग नुपीदो कोइगी खलिब्रा मदुइ नुपीदो सोइदना लौगनी हे लौदनादि तोय अई इबुंगा नुपीदो लौगे खल्लदिनि इबुंगा फुनबा हान तंग न तुंगिन बदने से सियो आइजु लोइन पोपतना लोइरबने ए ता इमाना बखरा होरगने मदु फारसिरा सुकोने कोला पुला लोरे कइनु अदुमने आई थाराने किन चाबदगी हेंतोक्तना ने आई थवाइ मांगबदि ngमोय ता अस नंग सिदीबा आइना मा नुंसी हाइबगिबु असुक थिना फुबसिबु मदु हेंग लौरगदि अदुगा एंगोंदा मी लमहेनबदि ngमोय हे ओ फुरकपगी चाइना दो काउथोगा ओइरोइदो मंगला नंग मंखत लैरिनि ने हा शक अजिगा ए तमसो लो लाओ हाइरमबनि लाओ लाओ मयु लाओ यारे यारे सनायाइदो nga okpolo hair kaidorba ओ ममाइदो सोक्तुना लइए इकाय न थोक सुnya याद्रे kaino mana mi ngalita khanai dubo mina phuraga dani laije
ꯃꯥꯅ ꯅꯣꯡꯇ ꯐꯨꯔꯨꯏꯗꯤ ꯇꯥꯗꯦ ꯌꯥꯔꯦ ꯌꯥꯔꯦ ꯂꯥꯛꯑꯣ ꯂꯥꯛꯑꯣ ꯆꯪꯉꯁꯤ ꯂꯥꯛꯑꯣ Kana? Tema, ay sana tumba ni. Ima, sana tumba. Ima, sana tumba la eh. Pabong, sana tumba la eh. Hey, nang luon na sila ira. Ha? Sana tumba. Nang kamay tog tulo ni nang bo. Ay mafamduda laiba nungaitiye. Ay mafamduda thambigano Pabong. Nang na hugja swai tog dana. Ay koy bo halle. Nang bu karamba kando kan tar ka doino ne. Pabong, Pabong. Hey, Taso. nang kahit ano ha? Tayay. Lamihang gano? Ayum dala Nang lagi. ata lewso. Please. Nang ata matam kara lewso. Ay dala hindi. Taso. Lamihang gano? Ay nahay. Ayum dala lagi. Taso, itay mo thong min jang do. Kita jajagi ba. Natay mo na thong masak to. Ay soyda na tilak ba. Chalo, chalo, chalo. Lao sa sila. Lao. Taso. Tayay. Ay dala hindi taso. Lao. Ay bu yum dala hen biyo. Tayay. Ay bu yum dala hen biyo ke do mage. Ima. Ay bu nuksidra boy ma. Ay bum ta cambio ima. Pabong. Ay bum ta cambio. Ay bum ta cambio Pabong. Ay dala hindi eh. Taso. Taso. Ima. Ay bum ta cambio. Ay bum ta cambio ke do ke ima. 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 Noi nai bu yum sida lehening drop dena. Ay yum sida mo laro ima. Ay sigaret khalo ima. Ay yum sida mo laro. Imagi sana tumba. Ay koy na sili base. Isagi pa naman eh. Hey. Nang ka kuno. Nang nagkapa. Ay hindi. Nang kado ka pino ha. Nang kado ka pino ba. Puno magse. Nang natungon mga tani. Ima, tunggu siya. Sang silok. Pabong, chakti lori. Chana ba taurasira? Pabungga imagada ay kainom tayo sa kiba. Karino. Hayo hayo. Ngasi ayuki matawdo. Ay siyam nungaiti. Sana tumbagi kanbada ayuksu kanamata saksana di. Hausing nungdangsu chadrabadi. Haksangdu soknaraniye. Mayam saksa thongnaba tawrase. Sana tumbado hayeng ima kaiga chatlaga lobirurage.
ꯃꯥ ꯁꯤꯗ ꯊꯝꯕꯤꯔꯁꯤ 시대 탐보더네 마기니 사세 핵다 시나 마시다 아이코이 또봉 강더버니 이비마 ꯑꯗꯨ ꯃꯥ ꯁꯦꯟꯅꯕꯒꯤ ꯊꯧꯒꯥꯏ ꯄꯨꯝꯅꯃꯛ ꯑꯩ ꯂꯧꯖꯔꯒꯦ ꯄꯥꯕꯨꯡ ꯑꯩꯁꯨ ꯅꯔꯁ ꯇ꯭ꯔꯦꯅꯤꯡ ꯂꯣꯏꯖꯔꯕꯅꯤ ꯃꯥꯒꯤ ꯍꯤꯗꯥꯛ ꯂꯥꯡꯊꯛꯀꯤꯗꯤ ꯑꯩ ꯂꯣꯏꯅ ꯈꯪꯉꯅꯤꯌꯦ ngasi imona yam phajaba suggestion putor pase ipa pele hayeng makne namaga chalagane mabu lobirusi ꯍꯌꯦꯡ ꯁꯥꯎꯗꯅ ꯆꯠꯁꯤ ꯌꯥꯔꯛꯇ꯭ꯔꯗꯤ ꯀꯝꯗꯧꯕ matai mana themadine soidana yagani isado ꯐꯔꯦꯁꯦ ꯃꯥꯅ ꯆꯥꯅꯤꯡꯒꯗꯕ ꯏꯟꯖꯥꯡ ꯑꯍꯥꯎꯕ ꯑꯃ ꯊꯣꯡꯉꯒ ꯍꯦꯛ ꯄꯨꯕꯤꯔꯁꯤ ꯄꯥꯕꯨꯡ ꯌꯦꯡꯉꯁꯤ ꯑꯃꯨꯛ ꯀꯃꯥꯏ ꯇꯧꯕꯅꯣ ꯍꯥꯏꯗꯤ ꯌꯦꯡ ꯇꯥꯔꯦꯗꯅ ꯄꯥꯕꯨꯡ ꯆꯥꯛ ꯈꯤꯇꯪ ꯆꯥꯅꯕ ꯇꯧꯔꯁꯤ hoi hoi semoro sem mama imona hairipse masina pharani hayeng nanga chalagane ichado lobiruro ꯍꯣꯏ ꯍꯣꯏ ꯃꯣꯏ ꯄꯥꯕꯨꯡ ꯅꯍꯥꯟ ꯃꯈꯣꯏ ꯑꯍꯨꯝ ꯃꯔꯤ ꯂꯥꯛꯄꯒꯤ ꯃꯤꯡ ꯄꯥꯡꯈꯠꯈ꯭ꯔꯕꯣ ꯁꯤ ꯂꯩꯔꯦ ꯏꯕꯦꯝꯃ ꯂꯥꯛꯑꯣ ꯂꯥꯛꯑꯣ ꯃꯤ ꯂꯥꯛ ꯃꯥꯜꯂꯦ ꯑꯝꯇ ꯌꯦꯡꯉꯨ ꯆꯠꯂꯣ ꯆꯠꯂꯣ 이마 ꯈꯣꯏ ꯂꯥꯛꯄꯤꯔꯤꯕ꯭ꯔꯥ 이마 ꯍꯣꯏ ꯍꯣꯏ ꯂꯦꯡꯁꯤꯟꯕꯤꯔꯣ 이마 이마 ꯂꯦꯡꯁꯤꯟꯕꯤꯔꯣ ꯂꯦꯡꯁꯤꯟꯕꯤꯌꯨ 이마 ꯑꯗꯣ 이마 ꯑꯩ ꯁꯅꯥꯇꯣꯝꯕ ꯀꯧꯊꯣꯔꯛꯀꯦ 이마 ꯏꯕꯨꯡꯉꯣ ꯑꯃꯨꯛꯇ ꯉꯥꯏꯈꯣ ꯁꯅꯥꯇꯣꯝꯕꯗꯅꯦ ꯑꯩꯈꯣꯏ ꯂꯥꯛꯍꯧꯏ ꯍꯥꯏꯔꯨꯅꯨ ꯃꯃꯥꯟꯅꯕ ꯑꯃ ꯂꯥꯛꯍꯧꯏ ꯍꯥꯏꯗꯅ ꯇꯝꯃꯨꯀꯣ ꯐꯅꯤ 이마 ꯃꯥ ꯆꯥ ꯊꯧꯔꯥꯡ ꯇꯧꯍꯟꯖꯒꯦ ꯌꯥꯔꯦꯗ ꯏꯕꯨꯡꯉꯣ ꯏꯕꯨꯡꯉꯣ ꯑꯍꯜꯁꯤꯡꯗꯗꯤ ꯉꯔꯥꯡꯒꯤ ꯋꯥꯔꯤꯁꯤꯡꯗꯣ ꯁꯥꯕꯤꯈ꯭ꯔꯕ ꯏꯃꯥ ꯁꯥꯖꯈ꯭ꯔꯦ ꯏꯃꯥꯈꯣꯏꯅ ꯃꯥꯕꯨ ꯁꯦꯟꯅꯕꯤꯕ ꯉꯝꯅꯤ ꯍꯥꯏꯔꯒꯗꯤ ꯑꯩꯈꯣꯏꯒꯤꯗꯤ ꯀꯩꯁꯨ ꯀꯥꯏꯗꯦ ꯃꯥ ꯋꯥꯈꯜꯕꯨꯗꯤ ꯐꯖꯅ ꯇꯥꯔꯕꯅꯤ ꯃꯥ ꯃꯁꯥꯗꯕꯨꯗꯤ ꯉꯁꯤ ꯂꯧꯕ ꯂꯥꯛꯀꯅꯤ ꯍꯥꯏꯕꯁꯦ ꯑꯩꯈꯣꯏ ꯍꯥꯏꯖꯗ꯭ꯔꯤ ꯉꯥꯏꯈꯣ ꯁꯅꯥꯇꯣꯝꯕ ꯑꯩꯈꯣꯏ ꯅꯪꯕꯨ ꯂꯧꯕ ꯂꯥꯛꯏꯕꯅꯤ ꯑꯩꯅ ꯈꯣꯏꯒ ꯃꯔꯤ ꯀꯩꯝꯇ ꯂꯩꯅꯗꯦ ꯅꯣꯏ ꯑꯩꯒꯤ ꯅꯥꯛꯇ ꯀꯅꯥꯝꯇ ꯂꯥꯛꯀꯅꯣ ꯀꯩꯅꯣ ꯅꯪꯅ ꯉꯥꯡꯉꯤꯕꯗꯨꯕꯨ ꯅꯪ ꯑꯩꯈꯣꯏꯕꯨ ꯋꯥꯔꯧꯔꯤꯕ ꯀꯔꯤꯒꯤꯅꯣ ꯏꯃꯥꯈꯣꯏꯅ ꯁꯤꯜꯂꯤꯕꯁꯦ ꯅꯪꯒꯤ ꯐꯅꯕꯅꯦ ꯑꯩ ꯅꯣꯏꯒꯤ ꯋꯥ ꯑꯝꯇ ꯇꯥꯅꯤꯡꯗ꯭ꯔꯦ ꯑꯩ ꯃꯐꯝꯗꯨꯗ ꯑꯃꯨꯛ ꯂꯥꯛꯑꯔꯣꯏ ꯑꯗꯨꯒ ꯅꯣꯏꯁꯨ ꯃꯐꯝꯁꯤꯗ ꯑꯃꯨꯛ ꯂꯥꯛꯄ ꯌꯥꯔꯣꯏ ꯁꯅꯥꯇꯣꯝꯕ ꯅꯪꯒꯤꯗꯃꯛꯇ ꯈꯟꯕꯗ ꯑꯩꯈꯣꯏ ꯉꯔꯥꯡ ꯀꯅꯥꯝꯇ ꯆꯥꯛ ꯆꯥꯅꯗꯤꯌꯦ ꯅꯪꯅ 이태임은 통바 짝짜닝이 하이기부 와이드나 이태임은 nga랑뜨기 짝짜락트리 이태임은 인상 아홉 통화가 타나마버니 라오 이태임은 가뿐나 짜루라시 이태임아 갑가노 낭기다막다 이태임은 레이리비시디 마펌시다기 낭 와칼 카라디 다레다나 마카타바도디 이태임은 낭부 겁나 세나가니 ꯅꯪ ꯏꯇꯩꯃꯅ ꯍꯥꯏꯕꯁꯤ ꯌꯥꯔꯔꯣꯏꯗ꯭ꯔꯣ ꯁꯅꯥꯇꯣꯝꯕ ꯅꯪ ꯉꯁꯤ ꯌꯨꯝꯗ ꯊꯣꯛꯄꯒꯤ ꯑꯌꯥꯕꯗꯣ ꯑꯩꯈꯣꯏꯅ ꯄꯤꯔꯕꯅꯤ ꯇꯧꯒꯗꯕꯨ ꯅꯪꯅ ꯃꯐꯝꯁꯤꯗꯒꯤ ꯊꯣꯛꯈ꯭ꯔꯒ ꯌꯨꯝꯗ ꯌꯧꯔꯀꯥꯟꯗ ꯅꯪꯅ ꯇꯧꯒꯗꯕ ꯊꯕꯛ ꯍꯥꯏꯕꯕు ꯅꯪꯅ ꯅꯤꯁꯥꯁꯦ ꯁꯤꯖꯤꯟꯅꯗꯅꯕꯒꯤꯗꯃꯛꯇ ꯅꯪꯅ ꯀꯔꯝꯕ ꯂꯝꯕꯤꯗ ꯈꯣꯡ ꯊꯥꯡꯒꯗꯒꯦ ꯍꯥꯏꯕꯗꯨ ꯅꯪꯅ ꯃꯐꯝ ꯑꯁꯤꯗꯒꯤ ꯇꯝꯈꯤꯕ ꯑꯗꯨꯒ ꯃꯐꯝ ꯑꯁꯤꯗ ꯃꯌꯥꯝꯅ ꯉꯥꯡꯅꯈꯤꯕ ꯃꯌꯥꯝꯗꯨ ꯅꯪꯅ ꯏꯜꯂꯀꯥꯟꯗ ꯊꯕꯛꯇ ꯑꯣꯟꯊꯣꯔꯛꯄꯗꯨꯅꯤ ꯃꯔꯨ ꯑꯣꯏꯔꯤꯗꯤ ꯁꯤꯗꯒꯤ ꯊꯣꯛꯈ꯭ꯔꯒ ꯐꯔꯒ ꯂꯩꯕ ꯍꯥꯏꯕꯗꯣ ꯂꯩꯍꯧꯔꯤꯕ ꯑꯩꯈꯣꯏꯒꯤꯁꯨ ꯃꯥꯏꯅꯤ ꯆꯠꯈꯤꯕ ꯅꯪꯒꯤꯁꯨ ꯑꯅꯧꯕ ꯄꯨꯟꯁꯤ ꯑꯃꯗ ꯈꯣꯡ ꯊꯥꯡꯕ ꯍꯧꯔꯕꯅꯤ ꯅꯪꯒꯤ ꯏꯃꯨꯡꯅ ꯄꯨꯔꯝꯕ ꯑꯋꯥꯕꯁꯤꯡꯗꯣ ꯅꯪꯅ ꯊꯥꯡꯗꯒꯗꯕꯅꯤ ꯆꯠꯂꯣ ꯆꯠꯂꯣ ꯁꯅꯥꯇꯣꯝꯕ ꯅꯪ ꯏꯃꯥꯒ ꯏꯆꯦꯒꯅ ꯂꯧꯕ ꯂꯥꯛꯑꯦ ꯅꯪ ꯆꯠꯂꯣꯀꯣ
하이루미 하이루 하이루가 바지야. 아이 가리군바 맞다 하이게 봐. 그래노 하이우네. 아이나 타박 떠오르이지 자히 머리 망아디 슈. 이몽시다 칸나 차이나바 사우나바 톡드링이다. 아이세 동안 자라게 바지. 낭 동안 자르게 하이바. 호이 바지. 동안 짜바 하이두디 마사나 짜도 레로니. 마땅 크랑 아이 통가 생기완. 아주 낭나 프라박 동안 짜니네시 까리 마름기노. 바지 아이나 타박 떠오르이지 자히 머리 망아디 슈. 동안 잡아 야래 케인. 이붕어 ngarang nahan ta yum sida mawa mata lak ta ngai ngai sida tongan ja khre haibdo lekai sigi mamang da phasadi 이마 아두부디 과타라 모부디 하이나레. yenguni o isadi nahan ma khinat komna leirambado yam thuna leisan khida ima aina insan bagadi nati ko aingon daga di taina birakanu bima huram bana kokta napi pa e haibdo 마르가 얘기 해봐도 이모디 핵 마루로 보래. 이마 타박시다 맴싸기 굿 야우디. 아이는 랩잡아 필요. तामोचो तामोचों तोान चाख्रबदी तामोचों की तोलोबतगी चनरीबा मरुकी करीगी मैमदुदी सिने कमाय तोबा अदुगिदी बाजीगी पेंसिल फंगिसिदी अदुबु नखुइसु नखोंग नखु टेकबा नति बुंगो नमनबो होनो तारेदना अदुदी वा कायनरकदी तामोचो करीगी वा कायनरकदुबा होय मथी मकुम मैम से आदगी पुरा लाबनी को इना तामोचो की थबक चंगबदने अखोगी लेरम लो मराक तो योन खरबने अदुना मथी मकुम मैम से तामोचो न पुदरी कनाना पुदुइनो करी बौसिंग नंग हांगिदो इबुंगो नोइसुने थबक तौननबो होनो थबक तौबो अखोइदा सम येंगसन लेरदी कना पु थांगमदोइनो इनामा इनामाना युमगी वारी खंगबा नते मसिदे इनामा यावसनबिरकनु ए आइसिबु कनानो नोइना आइसिबु मिनाइनिना खलुरबो हौजिकतिने आइगिसु राइट याम चाउना लै खजानी इनामागी राइट तो अखोइना नवा लौदे करी आइनो नोइ तौरिसि आइनो नंग आंगां फुयाब्रो फुबा यागनो फुरिमि करी नंग बरम चादर आंगां फुयाब्रो 아이고 세상에 잠깐만 잠깐만 손을 하라 이봉아 간다 ꯍꯠꯇꯦꯗꯀꯣ ꯍꯦ ꯅꯨꯄꯤ ꯍꯠꯇꯕ ꯅꯈꯣꯏ ꯈꯔꯅ ꯅꯨꯄꯤ ꯄꯨꯝꯅꯃꯛ ꯁꯤꯕꯨ ꯆꯦꯟꯊꯍꯜꯂꯤꯕꯁꯤꯕꯨ ꯀꯔꯤꯒꯤꯅꯣ ए नंदी चाक लोइस लोइदना लोइरे थिरागेबा अस्काइदेनोदा आई थियंगा कांजिदा आई आदा जाजरुग नाइखोबा थिरागेबा आई थिरागे नाक्ता फंबियो आई लोइरागे अस नंगजिदीबा ए असुक साबसिदे आई कमाइ चादोइबा ननगिसे नाइखोयानी नंदी am hai jani aina thongba chakse chakhawdi ihanana tagadaba oh makhatabadi chaningwa mafamda chaba yare injang do pro sije sidang thokro chaksing khrani yare बेमा बाबुंग sak 심어브라 아우 야니 바봉 쳔자라게 예 ngako 마 한도 희선 아이 타복 자도 솔리트레 아이 커탐 자르게고 호이 바봉 자라 तेमा हाउ चक चाबा यारद्रो यानी लाओ निंथेम नंगसु लाइब्रा होय तेमा फमु चाक सेमागे
인상디 하우리고. 이때이면은 통보부 소해라다. 세세, 짜루 짜루. 호호이. 하우트러버 나바니버. 닝테마 하우트러버. 때문에 ям 하오. 호이 짜루 짜루. 인상 캠 레이고 하박게. 이때이 마물라케고 짜루 짜루. 하우 들어봐. 하오이 돼 있다. 다. 너희 때문이지. 아땅머니. 하우 비저베라. ꯑꯗꯨꯏ ꯅꯠꯇꯦꯗ ꯂꯥꯏ ꯇꯤꯟꯒꯤ ꯊꯕꯛ ꯑꯍꯜ ꯂꯃꯟꯒꯤ ꯊꯧꯒꯜꯂꯣꯟꯅ ꯃꯔꯣꯟ ꯑꯃ ꯐꯖꯔꯤꯕ 사나톰바. 하이마. 대마. 나 시달리 보이래. 세, 히닥 사시세. 빠요 빠요. 적사망도 짜부두부. 실례래. 세. 낭부 학상 카라 누가르바. 농아이 대마. 얌 톰파도이니 이나우시디. 아도 낭때 적사 호리. 세글로 버가 낭게 묵티비르게 라오고. 호이. 대마. 까이기니 때문에 와 있으리 두어. 그날 아이 실게 비로세. 헤마, 낭시키 하이라. 세세세. 아이 레르게 때문에 완 비하브라네. 아도 데이 살로는 왜 이루저루라게고. 호이. याम अल है चक चाब याना बाई तौरबने ने हा चलो है इते में मतिंग पांगने कइनो वॉकिंग चलो सेना हौबलकपनी हो असि लो सस Hey Tompo, nang di sida kedau lai ba? Ha? वॉकिंग चलो सेना सना तोंबा हौबलकपनी तसो Walking chat pa saraga noi ni makhaung sa tharu duira ba? तमचो अखोई कइम तौगिद्रे दे तमचो निशा सिनदबदगी कुचु गासे ngok थुराबनी से Lange bo, lang trick he lange he. Khungup amu da kap thabe he mala da nei bo. Hey. Taseng na noi walking thok po adi phai. Na khong na khot ching do thudi ga ne, soina he la ga thang wadam ni khang ba. Noi tamo sok se thi he ado matung da nang amon tau nu ko nang da horo ko noi bunga ai ngun ga tanari tambi mi ma tambi ga 미타기니 에이 로로 다시로 아이씨 방게 시등하면 가모 아씨 와래 아또 펌지 그이노 펌 양 와라 보는 거 아씨 와이보 아씨 고리 그 사람들 디바 방언지 사무 간 거도 호이네 방금까지 로이나 핫크라브니다 아속 팟더니 사싱제 사람이 미오이싱도 조빡치는 망가 깎거든네 까나드노니 열빵이 안 되샤 대마 굴리싱 미오이싱도니다 오호 너희 와칸디 따르 에드나 세세 자토 톰보 능 하바브니고 ngasu 통이바 오이 대마 너희 때문이시디고 아이금는 랏거든네보 말레람들디고 코니세 나 구두가 잘라마돔니